ꯇꯝꯄꯥꯛꯀꯤ ꯄꯨꯂꯤꯁ ꯁ꯭ꯇꯦꯁꯟ ꯇꯔꯨꯛꯅ ꯀꯣꯟꯕ ꯃꯐꯝꯁꯤꯡꯗ ꯅꯧꯅ Armed Forces Special Power Act ꯀꯤ ꯃꯈꯥꯗ ꯗꯤꯁꯇꯔꯕ ꯑꯦꯔꯤꯌꯥ ꯊꯝꯖꯤꯟꯈ꯭ꯔꯦ꯫ ꯍꯧꯈꯤꯕ ꯆꯌꯣꯜ ꯑꯁꯤꯗ ꯈꯪꯍꯧꯗꯅ ꯆꯨꯔꯥꯆꯥꯟꯗꯄꯨꯔ, ꯕꯤꯁꯅꯨꯄꯨꯔ, ꯏꯝꯐꯥꯜ ꯏꯁ ꯑꯃꯁꯨꯡ ꯖꯤꯔꯤꯕꯥꯝ ꯗꯤꯁꯇ꯭ꯔꯤꯛꯁꯤꯡꯗ ꯍꯦꯟꯒꯠꯂꯛꯈꯤꯕ ꯑꯦꯊꯅꯤꯛ ꯚꯥꯏꯑꯣꯂꯦꯟꯁꯁꯤꯡꯗ ꯏꯟꯁꯔꯖꯦꯟꯠ ꯒ꯭ꯔꯨꯞꯁꯤꯡ ꯌꯥꯎꯁꯤꯜꯂꯛꯇꯨꯅ ꯃꯤꯁꯤ ꯃꯤꯅꯥ ꯑꯃꯗꯤ ꯑꯁꯣꯛ ꯑꯄꯟ ꯊꯣꯛꯄꯒꯤ ꯊꯧꯗꯣꯛꯁꯤꯡ ꯍꯦꯟꯒꯠꯂꯛꯄꯅ ꯃꯔꯝ ꯑꯣꯏꯔꯒ ꯏꯔꯥꯡ ꯑꯁꯤꯕꯨ ꯂꯥꯛꯁꯤꯟꯅꯕ Ministry of Home Affairs, Government of India ꯅ Armed Forces Special Power Act 1958 ꯒꯤ ꯃꯈꯥꯗ ꯗꯤꯁꯇꯔꯕ ꯑꯦꯔꯤꯌꯥ ꯁ꯭ꯇꯦꯇꯁ ꯂꯥꯎꯊꯣꯛꯈ꯭ꯔꯕ ꯄꯨꯂꯤꯁ ꯁ꯭ꯇꯦꯁꯟ ꯇꯔꯨꯛꯅ ꯀꯣꯟꯕ ꯑꯦꯔꯤꯌꯥꯁꯤꯡꯗ ꯅꯧꯅ ꯗꯤꯁꯇꯔꯕ ꯑꯦꯔꯤꯌꯥ ꯁ꯭ꯇꯦꯇꯁ ꯊꯝꯖꯤꯟꯈ꯭ꯔꯦ꯫ Armed Forces Special Power Act ꯀꯤ ꯃꯈꯥꯗ ꯅꯧꯅ ꯗꯤꯁꯇꯔꯕ ꯑꯦꯔꯤꯌꯥ ꯁ꯭ꯇꯦꯇꯁ ꯊꯝꯖꯤꯟꯈ꯭ꯔꯕ ꯄꯨꯂꯤꯁ ꯁ꯭ꯇꯦꯁꯟꯒꯤ ꯖꯒꯥꯁꯤꯡ ꯑꯗꯨꯗꯤ ꯁꯦꯛꯃꯥꯏ, ꯂꯝꯁꯥꯡ, ꯂꯝꯂꯥꯏ, ꯖꯤꯔꯤꯕꯥꯝ, ꯂꯩꯃꯈꯣꯡ ꯑꯃꯗꯤ ꯃꯣꯏꯔꯥꯡ ꯄꯨꯂꯤꯁ ꯁ꯭ꯇꯦꯁꯟꯁꯤꯡꯒꯤ ꯑꯦꯔꯤꯌꯥꯗꯅꯤ꯫ ꯍꯥꯏꯔꯤꯕ ꯗꯤꯁꯇꯔꯕ ꯑꯦꯔꯤꯌꯥ ꯁ꯭ꯇꯦꯇꯁ ꯑꯁꯤ ꯆꯍꯤ ꯑꯁꯤꯒꯤ ꯑꯣꯛꯇꯣꯕꯔ 1ꯗꯒꯤ ꯍꯧꯗꯨꯅ ꯊꯥ 6 ꯆꯠꯅꯒꯅꯤ ꯍꯥꯏꯔꯤ꯫ Armed Forces Special Power Act ꯀꯤ ꯃꯈꯥꯗ ꯗꯤꯁꯇꯔꯕ ꯑꯦꯔꯤꯌꯥ ꯁ꯭ꯇꯦꯇꯁ ꯊꯝꯖꯤꯟꯈ꯭ꯔꯕ ꯄꯨꯂꯤꯁ ꯁ꯭ꯇꯦꯁꯟꯁꯤꯡ ꯑꯁꯤꯅ ꯀꯣꯜꯂꯤꯕ ꯃꯐꯝꯁꯤꯡꯗ ꯁꯦꯀ꯭ꯌꯨꯔꯤꯇꯤꯁꯤꯡꯅ ꯀꯣꯑꯣꯔꯗꯤꯅꯦꯁꯟ ꯇꯧꯗꯨꯅ ꯁꯦꯀ꯭ꯌꯨꯔꯤꯇꯤꯒꯤ ꯆꯦꯛꯁꯤꯟ ꯊꯧꯔꯥꯡ ꯑꯣꯏꯅ ꯑꯣꯄꯔꯦꯁꯟꯁꯤꯡ ꯆꯠꯊꯕ ꯍꯧꯅꯅꯕ Ministry of Home Affairs, State Government ꯑꯃꯗꯤ ꯁꯦꯀ꯭ꯌꯨꯔꯤꯇꯤꯒꯤ ꯃꯀꯣꯛ ꯊꯣꯡꯕ ꯑꯣꯐꯤꯁꯤꯌꯦꯜꯁꯤꯡꯗ ꯗꯤꯔꯦꯛꯁꯟ ꯄꯤꯈ꯭ꯔꯦ ꯍꯥꯏꯔꯤ꯫